ꯑꯍꯥꯟꯕꯗ ꯃꯔꯨꯑꯣꯏꯕ ꯄꯥꯎ꯫ ꯃꯤꯑꯣꯏꯕ ꯖꯥꯇꯤꯅ ꯃꯁꯥꯒꯤ ꯍꯛ ꯈꯛꯇꯪ ꯇꯥꯟꯕꯒꯤ ꯃꯍꯨꯠꯇ ꯃꯤꯁꯤꯡ ꯍꯦꯟꯒꯠꯂꯛꯂꯤꯕꯁꯤ ꯀꯟꯇ꯭ꯔꯣꯜ ꯇꯧꯅꯕꯒꯤ ꯃꯥꯏꯀꯩꯔꯣꯝꯗ ꯆꯪꯁꯤꯟꯃꯤꯟꯅꯁꯤ ꯍꯥꯏꯅ ꯍꯦꯜꯊ ꯃꯤꯅꯤꯁꯇꯔꯅ ꯐꯣꯡꯗꯣꯛꯈ꯭ꯔꯦ꯫ ꯈꯨꯔꯨꯝꯖꯔꯤ꯫ ISTV ꯄꯥꯎ ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯍꯧꯖꯤꯛ ꯄꯥꯎ ꯁꯟꯗꯣꯛꯅ ꯄꯤꯖꯔꯤ꯫ ꯋꯥꯔꯜ ꯄꯣꯄꯨꯂꯦꯁꯟ ꯗꯦꯒꯤ ꯊꯧꯔꯝ ꯄ꯭ꯔꯤꯊꯤꯕꯤꯒꯤ ꯑꯇꯩ ꯃꯐꯝꯗ ꯄꯥꯡꯊꯣꯛꯅꯕꯒꯨꯝ ꯃꯅꯤꯄꯨꯔꯗꯁꯨ ꯄꯥꯡꯊꯣꯛꯈ꯭ꯔꯦ꯫ Directorate of Family Welfare Services ꯑꯃꯗꯤ ꯁ꯭ꯇꯦꯠ ꯍꯦꯜꯊ ꯁꯣꯁꯥꯏꯇꯤ ꯃꯅꯤꯄꯨꯔꯅ ꯁꯤꯟꯗꯨꯅ ꯊꯧꯔꯝ ꯑꯁꯤ ꯄꯦꯂꯦꯁ ꯀꯝꯄꯥꯎꯟꯗ ꯂꯩꯕ ꯃꯅꯤꯄꯨꯔ ꯁ꯭ꯇꯦꯠ ꯐꯤꯜꯝ ꯗꯦꯕꯂꯞꯃꯦꯟꯠ ꯁꯣꯁꯥꯏꯇꯤꯒꯤ ꯑꯣꯗꯤꯇꯣꯔꯤꯌꯝꯗ ꯄꯥꯡꯊꯣꯛꯈꯤ꯫ ꯊꯧꯔꯝ ꯑꯗꯨꯗ ꯍꯦꯜꯊ ꯃꯤꯅꯤꯁꯇꯔ DK ꯀꯣꯔꯨꯡꯊꯥꯡ, ꯍꯦꯜꯊ ꯁꯔꯚꯤꯁꯦꯁꯀꯤ ꯗꯥꯏꯔꯦꯛꯇꯔ ꯗꯣꯛꯇꯔ ꯑꯣꯀ꯭ꯔꯝ ꯏꯕꯣꯝꯆꯥ, ꯑꯥꯌꯨꯁꯀꯤ ꯗꯥꯏꯔꯦꯛꯇꯔ ꯗꯣꯛꯇꯔ K ꯂꯣꯀꯦꯟꯗ꯭ꯔꯣ, ꯐꯦꯃꯤꯂꯤ ꯋꯦꯜꯐꯤꯌꯔꯒꯤ ꯗꯥꯏꯔꯦꯛꯇꯔ ꯗꯣꯛꯇꯔ K ꯔꯥꯖꯣ ꯑꯃꯗꯤ ꯍꯦꯜꯊ ꯁꯔꯚꯤꯁꯦꯁꯀꯤ ꯑꯦꯗꯤꯁꯅꯦꯜ ꯗꯥꯏꯔꯦꯛꯇꯔ ꯗꯣꯛꯇꯔ ꯁ꯭ꯌꯥꯝꯁꯨꯟꯗꯔ ꯁꯤꯡꯅ ꯃꯔꯨꯑꯣꯏꯕ ꯃꯤꯑꯣꯏꯁꯤꯡ ꯑꯣꯏꯅ ꯁꯔꯨꯛ ꯌꯥꯈꯤ꯫ ꯊꯧꯔꯝꯒ ꯃꯔꯤ ꯂꯩꯅꯅ ꯍꯦꯜꯊ ꯃꯤꯅꯤꯁꯇꯔ DK ꯀꯣꯔꯨꯡꯊꯥꯡꯅ ꯍꯥꯏꯈꯤꯕꯗ, ꯄ꯭ꯔꯤꯊꯤꯕꯤꯗ ꯃꯤꯒꯤ ꯃꯁꯤꯡ ꯅꯣꯡꯃ ꯅꯣꯡꯃꯒꯤ ꯍꯦꯟꯒꯠꯂꯛꯄꯅ ꯄꯥꯝꯗꯕ ꯊꯧꯗꯣꯛꯁꯤꯡ ꯊꯣꯛꯄꯒꯤ ꯆꯥꯡꯁꯨ ꯍꯦꯟꯒꯠꯂꯛꯂꯤ꯫ ꯃꯤꯑꯣꯏꯕ ꯖꯥꯇꯤꯅ ꯃꯁꯥꯒꯤ ꯍꯛ ꯈꯛꯇꯪ ꯇꯥꯟꯕꯒꯤ ꯃꯍꯨꯠꯇ ꯃꯤꯁꯤꯡ ꯍꯦꯟꯒꯠꯂꯛꯂꯤꯕꯁꯤ ꯀꯟꯇ꯭ꯔꯣꯜ ꯇꯧꯅꯕ ꯃꯥꯏꯀꯩꯔꯣꯝꯗ ꯆꯪꯁꯤꯟꯃꯤꯟꯅꯁꯤ ꯍꯥꯏꯈꯤ꯫ ꯑꯩꯅ ꯑꯉꯥꯡ ꯄꯣꯛꯄ ꯇꯥꯔꯒꯗꯤ ꯑꯩ ꯏꯃꯨꯡꯁꯦ, ꯑꯩ ꯏꯆꯥꯒꯤꯗꯃꯛ ꯑꯩ ꯀꯔꯤ ꯄ꯭ꯂꯥꯟ ꯇꯧꯕ ꯇꯥꯕꯅꯣ, ꯑꯩꯒꯤ ꯐꯦꯃꯤꯂꯤꯒꯤꯗꯃꯛꯇ ꯑꯩ ꯀꯔꯤ ꯄ꯭ꯂꯥꯟ ꯇꯧꯕ ꯇꯥꯕꯅꯣ ꯍꯥꯏꯕꯁꯤ, ꯂꯨꯍꯣꯡꯂꯒ ꯃꯇꯩ ꯃꯅꯥꯎ ꯑꯣꯏꯔꯒ ꯃꯗꯨꯅ ꯂꯣꯏꯔꯦ ꯍꯥꯏꯕ ꯅꯠꯇꯦ ꯍꯥꯏꯕ꯫ ꯃꯈꯣꯏꯒꯤ ꯄꯔꯄꯁ ꯑꯁꯤ ꯑꯉꯥꯡ ꯄꯣꯛꯄꯗꯨ ꯈꯛꯀꯤ ꯅꯠꯇꯦ ꯍꯥꯏꯕ꯫ ꯌꯦꯁ, ꯑꯩꯈꯣꯏ ꯑꯉꯥꯡ ꯂꯩꯍꯟꯕ ꯇꯥꯕꯅꯤ꯫ ꯑꯗꯨꯕꯨ ꯄꯣꯛꯇ꯭ꯔꯤꯉꯩꯗꯒꯤ ꯌꯨꯝ ꯄꯥꯟꯕꯗ ꯑꯩꯈꯣꯏ ꯄ꯭ꯔꯣꯄꯔ ꯄ꯭ꯂꯥꯅꯤꯡ ꯑꯃ ꯗꯔꯀꯥꯔ ꯂꯩ ꯍꯥꯏꯕ꯫ ꯑꯩ ꯌꯨꯝ ꯄꯥꯟꯒꯗꯕꯁꯤ ꯑꯩꯁꯤ ꯃꯦꯆ꯭ꯌꯣꯔ ꯑꯣꯏꯔꯕ꯭ꯔꯥ, ꯄꯥꯟꯕ ꯌꯥꯔꯕ꯭ꯔꯥ, ꯑꯩꯒꯤ ꯔꯦꯁꯄꯣꯟꯁꯤꯕꯤꯂꯤꯇꯤ ꯀꯔꯤꯅꯣ, ꯑꯩ ꯃꯃꯥ ꯑꯣꯏꯔꯛꯀꯗꯕꯅꯤ, ꯑꯩ ꯃꯄꯥ ꯑꯣꯏꯔꯛꯀꯗꯕꯅꯤ, ꯑꯗꯣ ꯑꯩ ꯀꯔꯤ ꯇꯧꯕ ꯇꯥꯕꯅꯣ ꯍꯥꯏꯕꯁꯤ, ꯁꯤ ꯕꯤꯒ ꯀ꯭ꯋꯦꯁꯆꯟ ꯑꯃ ꯊꯝꯕ ꯇꯥꯏꯌꯦꯕ꯫ ꯕꯤ ꯔꯦꯁꯄꯣꯟꯁꯤꯕꯜ, ꯃꯦꯛ ꯄ꯭ꯂꯥꯟ ꯍꯥꯏꯕ ꯊꯤꯝꯗ ꯄꯥꯡꯊꯣꯛꯈꯤꯕ ꯋꯥꯔꯜ ꯄꯣꯄꯨꯂꯦꯁꯟ ꯗꯦꯒ ꯃꯔꯤ ꯂꯩꯅꯅ ꯄꯦꯂꯦꯁ ꯀꯝꯄꯥꯎꯟꯗ ꯂꯩꯕ MB college ꯃꯌꯥꯗꯒꯤ ꯃꯤꯑꯣꯏ ꯀꯌꯥꯅ ꯁꯔꯨꯛ ꯌꯥꯗꯨꯅ ꯄꯥꯎꯖꯦꯜ ꯑꯗꯨ ꯄꯨꯕ ꯈꯣꯡꯆꯠ ꯑꯃꯁꯨ ꯆꯠꯈꯤ꯫ ꯄꯥꯎꯖꯦꯜ ꯄꯨꯕ ꯈꯣꯡꯆꯠ ꯑꯗꯨ ꯍꯦꯜꯊ ꯁꯔꯚꯤꯁꯦꯁꯀꯤ ꯗꯥꯏꯔꯦꯛꯇꯔ ꯗꯣꯛꯇꯔ ꯑꯣꯀ꯭ꯔꯝ ꯏꯕꯣꯝꯆꯥ ꯑꯃꯗꯤ ꯐꯦꯃꯤꯂꯤ ꯋꯦꯜꯐꯤꯌꯔꯒꯤ ꯗꯥꯏꯔꯦꯛꯇꯔ ꯗꯣꯛꯇꯔ ꯀꯦ ꯔꯥꯖꯨꯅ ꯂꯝꯊꯥꯈꯤ꯫ ꯑꯅꯥ ꯂꯥꯌꯦꯡꯒꯤ ꯂꯝꯗ ꯊꯕꯛ ꯇꯧꯔꯤꯕ ꯃꯤꯑꯣꯏ ꯀꯌꯥꯅ ꯁꯔꯨꯛ ꯌꯥꯈꯤꯕ ꯄꯥꯎꯖꯦꯜ ꯄꯨꯕ ꯈꯣꯡꯆꯠ ꯑꯗꯨ ꯃꯅꯤꯄꯨꯔ ꯁ꯭ꯇꯦꯠ ꯐꯤꯜꯝ ꯗꯤꯕꯦꯂꯞꯃꯦꯟ ꯁꯣꯁꯥꯏꯇꯤꯗ ꯂꯝꯊꯨꯡꯐꯝ ꯑꯣꯏꯈꯤ꯫ ꯊꯧꯕꯥꯜ ꯄꯨꯂꯤꯁ ꯀꯃꯥꯟꯗꯣꯅ ꯉꯔꯥꯡ ꯅꯨꯃꯤꯗꯥꯡ ꯄꯨꯡ 8:30ꯔꯣꯝ ꯇꯥꯕ ꯃꯇꯝꯗ Government People's Revolutionary of Nagalim, GPRNꯒꯤ ꯃꯤꯑꯣꯏ ꯃꯔꯤ ꯄꯂꯦꯜ, ꯍꯩꯀꯛꯄꯣꯛꯄꯤ ꯑꯃꯗꯤ ꯋꯥꯡꯖꯤꯡꯒꯤ ꯑꯦꯔꯤꯌꯥꯗꯒꯤ ꯐꯥꯔꯦ ꯍꯥꯏꯔꯤ꯫ ꯃꯈꯣꯏꯗꯒꯤ ꯗꯤꯃꯥꯟ ꯂꯦꯇꯔ ꯅꯤꯄꯥꯟ ꯑꯃꯁꯨꯡ ꯃꯣꯕꯥꯏꯜ ꯐꯣꯟ ꯃꯔꯤꯁꯨ ꯐꯥꯒꯠꯂꯦ꯫ ꯐꯥꯔꯕ ꯃꯤꯑꯣꯏꯁꯤꯡ ꯑꯗꯨꯗꯤ ꯈꯨꯟꯗꯣꯡꯕꯝ ꯏꯕꯣꯁꯅꯥ ꯑꯦꯂꯤꯌꯥꯁ ꯁꯟꯖꯣꯏ, ꯑꯄꯣꯛꯄ ꯀꯦ.ꯑꯩꯆ. ꯉꯧꯕ, ꯍꯩꯔꯣꯛ ꯄꯥꯔꯠ 3, ꯃꯌꯦꯡꯕꯝ ꯁꯣꯕꯤꯇꯥ ꯆꯅꯨ, ꯆꯍꯤ 35, ꯑꯄꯣꯛꯄ ꯂꯥꯜꯍꯔꯤ, ꯋꯥꯕꯒꯥꯏ ꯑꯋꯥꯡ ꯂꯩꯀꯥꯏ, ꯑꯥꯔ.ꯀꯦ. ꯃꯅꯤꯁꯅꯥ ꯑꯦꯂꯤꯌꯥꯁ ꯁꯣꯅꯥꯃꯅꯤ, ꯆꯍꯤ 41, ꯑꯄꯣꯛꯄ ꯈꯦꯗꯥꯁꯅꯥ, ꯋꯥꯡꯖꯤꯡ ꯍꯩꯇꯨꯄꯣꯛꯄꯤ, ꯑꯃꯗꯤ ꯑꯥꯔ.ꯀꯦ. ꯆꯤꯡꯂꯦꯟꯁꯅꯥ, ꯆꯍꯤ 33, ꯑꯄꯣꯛꯄ ꯑꯥꯔ.ꯀꯦ. ꯁꯅꯥꯍꯜ, ꯋꯥꯡꯖꯤꯡ ꯍꯣꯗꯥꯝꯕꯗꯒꯤꯅꯤ ꯍꯥꯏꯔꯤ꯫ ꯅꯝꯕꯣꯜ ꯂꯣꯀꯦꯜ ꯀꯥꯎꯟꯁꯤꯜ CPIꯒꯤ ꯑꯅꯧꯕ ꯑꯦꯛꯖꯤꯀ꯭ꯌꯨꯇꯤꯚ ꯀꯥꯎꯟꯁꯤꯜ ꯁꯦꯝꯈ꯭ꯔꯦ꯫ ꯀꯥꯎꯟꯁꯤꯜ ꯑꯁꯤꯒꯤ ꯊꯧ ꯄꯨꯅꯕ ꯈꯣꯏꯁꯅꯥꯝ ꯔꯟꯕꯤꯔ, ꯃꯣꯡꯖꯝ ꯔꯃꯥꯅꯟꯗ ꯑꯃꯗꯤ ꯆꯤꯡꯁꯨꯕꯝ ꯁꯥꯃꯨꯕꯨ ꯃꯊꯪꯁꯤꯠꯅ ꯁꯦꯀ꯭ꯔꯦꯇꯔꯤ, ꯑꯦꯁꯤꯁꯇꯦꯟꯠ ꯁꯦꯀ꯭ꯔꯦꯇꯔꯤ ꯑꯃꯗꯤ ꯇ꯭ꯔꯦꯖꯔꯔ ꯑꯣꯏꯅ ꯑꯃꯨꯛ ꯍꯟꯅ ꯈꯟꯈ꯭ꯔꯦ ꯍꯥꯏꯔꯤ꯫ ꯍꯧꯖꯤꯛ ꯄꯥꯎꯒꯤ ꯃꯔꯛ ꯊꯠꯅ ꯑꯇꯦꯟꯕ ꯕ꯭ꯔꯦꯛ ꯑꯃꯇꯪ ꯂꯧꯃꯤꯟꯅꯁꯤ꯫ ꯀꯣꯟꯁꯇꯤꯐꯤꯠ ꯁꯤꯖꯤꯟꯅꯕꯤꯌꯨ꯫ ꯀꯣꯟꯁꯇꯤꯐꯤꯠ ꯁꯤꯖꯤꯟꯅꯕꯅ ꯃꯅꯨꯡ ꯆꯪꯕ ꯅꯨꯡꯉꯥꯏꯇꯕ, ꯀꯣꯟꯁꯇꯤꯄꯦꯁꯟ ꯄ꯭ꯔꯣꯕ꯭ꯂꯦꯝ ꯀꯣꯛꯍꯟꯕ ꯉꯝꯃꯤ꯫ ꯏꯇꯟ ꯇꯟꯕ, ꯃꯉꯝ ꯁꯥꯟꯗꯕꯁꯤꯡꯕꯨꯁꯨ ꯀꯣꯛꯍꯟꯕ ꯉꯝꯃꯤ꯫ ꯅꯣꯡꯃꯗ ꯇꯨꯝꯃꯝꯗꯥꯏꯗ ꯂꯨꯝꯕꯨ ꯂꯨꯝꯕꯨ ꯁꯥꯕ ꯏꯁꯤꯡ ꯒ꯭ꯂꯥꯁ ꯑꯃꯗ ꯆꯥꯃꯁ ꯑꯃ ꯅꯠꯇ꯭ꯔꯒ ꯑꯅꯤꯗꯪ ꯊꯥꯗꯔꯒ ꯁꯤꯖꯤꯟꯅꯕꯤꯌꯨ꯫ ꯀꯣꯟꯁꯇꯤꯐꯤꯠ꯫ ꯑꯣꯖꯥ ꯄꯦꯟ ꯔꯤꯂꯤꯐ ꯑꯣꯏꯟꯠꯃꯦꯟꯠ, ꯈ꯭ꯋꯥꯡ ꯅꯥꯕ, ꯀꯣꯛ ꯆꯤꯛꯄ, ꯇꯥꯡ ꯆꯤꯛꯄ, ꯈꯨ ꯅꯥꯕꯅꯆꯤꯡꯕꯗ ꯁꯤꯖꯤꯟꯅꯕ ꯌꯥꯔꯕ ꯂꯤꯞꯁꯥ ꯒ꯭ꯔꯨꯞꯅ ꯄꯨꯊꯣꯛꯆꯕ ꯑꯣꯖꯥ꯫ ꯕ꯭ꯔꯦꯛꯀꯤ ꯃꯇꯨꯡꯗ ꯑꯃꯨꯛ ꯍꯟꯅ ꯇꯔꯥꯝꯅ ꯑꯣꯛꯆꯔꯤ꯫ ꯃꯈꯥ ꯇꯥꯕ ꯄꯥꯎꯗ, ꯔꯤꯌꯦꯜ ꯁ꯭ꯇꯥꯔ ꯄꯤꯛꯆꯔ ꯄ꯭ꯔꯗꯛꯁꯟꯒꯤ ꯍꯦꯔꯣꯖꯤꯠ ꯅꯥꯎꯔꯩꯕꯝꯒꯤ ꯁꯣꯏꯅꯥꯏꯔꯕ ꯊꯃꯣꯏ ꯀꯧꯕ ꯃꯅꯤꯄꯨꯔꯤ ꯐꯤꯆꯔ ꯐꯤꯜꯝꯒꯤ ꯌꯥꯏꯐ ꯊꯧꯅꯤ ꯊꯧꯔꯝ ꯉꯁꯤ ꯀ꯭ꯂꯥꯁꯤꯛ ꯒ꯭ꯔꯥꯟꯗ ꯄꯥꯡꯊꯣꯛꯈ꯭ꯔꯦ꯫ ꯊꯧꯔꯝ ꯑꯗꯨꯗ ꯊꯣꯡꯖꯨ ꯀꯦꯟꯗ꯭ꯔꯒꯤ MLA Th Biswajit, script writer ꯂꯥꯏꯃꯌꯨꯝ ꯙꯅꯆꯟꯗ꯭ꯔ, ꯀꯩꯁꯥꯝ ꯕꯤꯅꯣꯗ ꯀꯨꯃꯥꯔ ꯑꯃꯗꯤ ꯐꯤꯜꯝꯒꯤ ꯂꯝꯗ ꯁꯛꯅꯥꯏꯔꯕ ꯃꯤꯑꯣꯏ ꯀꯌꯥꯅ ꯁꯔꯨꯛ ꯌꯥꯈꯤ꯫ ꯍꯣꯡꯂꯛꯂꯤꯕ ꯃꯅꯤꯄꯨꯔꯤ ꯐꯤꯜꯝ ꯑꯃꯗꯤ ꯊꯦꯡꯅꯔꯤꯕ ꯈꯨꯗꯣꯡꯆꯥꯗꯕꯁꯤꯡꯒꯤ ꯃꯇꯥꯡꯗ ꯋꯥꯐꯝ ꯀꯌꯥ ꯐꯣꯡꯗꯣꯛꯅꯈꯤ꯫ ꯑꯣꯏꯅꯥꯝ ꯀꯦꯟꯗ꯭ꯔꯒꯤ ꯃꯤꯔꯦꯞ ꯑꯣꯏꯒꯅꯤ ꯍꯥꯏꯔꯤꯕ ꯑꯣꯏꯅꯥꯝ ꯕꯤꯀ꯭ꯔꯝꯖꯤꯠꯀꯤ ꯏꯂꯦꯛꯁꯟ ꯀꯦꯝꯄꯦꯟ ꯉꯔꯥꯡ ꯍꯧꯗꯣꯛꯈ꯭ꯔꯦ꯫ ꯏꯖꯨꯀꯦꯁꯟꯗ ꯑꯍꯦꯟꯕ ꯃꯤꯠꯌꯦꯡ ꯆꯪꯒꯅꯤ ꯍꯥꯏꯅ ꯕꯤꯀ꯭ꯔꯝꯖꯤꯠꯅ ꯐꯣꯡꯗꯣꯛꯈ꯭ꯔꯦ ꯍꯥꯏꯔꯤ꯫ ꯍꯧꯖꯤꯛ ꯂꯣꯏꯁꯤꯜꯂꯛꯄꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯃꯤꯑꯣꯏꯕ ꯖꯥꯇꯤꯅ ꯃꯁꯥꯒꯤ ꯍꯛ ꯈꯛꯇꯪ ꯇꯥꯟꯕꯒꯤ ꯃꯍꯨꯠꯇ ꯃꯤꯁꯤꯡ ꯍꯦꯟꯒꯠꯂꯛꯂꯤꯕꯁꯤ ꯀꯟꯇ꯭ꯔꯣꯜ ꯇꯧꯅꯕ ꯃꯥꯏꯀꯩꯔꯣꯝꯗ ꯆꯪꯁꯤꯟꯃꯤꯟꯅꯁꯤ ꯍꯥꯏꯅ ꯍꯦꯜꯊ ꯃꯤꯅꯤꯁꯇꯔꯅ ꯐꯣꯡꯗꯣꯛꯈ꯭ꯔꯦ꯫ ꯍꯧꯖꯤꯛꯀꯤ ꯑꯣꯏꯅꯗꯤ ISTVꯅ ꯄꯤꯖꯕ ꯄꯥꯎ ꯃꯇꯥꯡ ꯑꯁꯤꯗ ꯂꯣꯏꯖꯔꯦ꯫ ꯃꯤꯠꯌꯦꯡ ꯇꯥꯕꯤꯔꯤꯕꯁꯤꯡꯕꯨ ꯑꯃꯨꯛ ꯍꯟꯅ ꯈꯨꯔꯨꯝꯖꯔꯤ꯫